ꯉꯥꯔꯦ, ꯊꯣꯏꯕꯤ ꯉꯥꯔꯦ, ꯊꯣꯏꯕꯤ ꯉꯥꯔꯦ꯫ ꯑꯩꯈꯣꯏ ꯊꯣꯏꯕꯤ ꯉꯥꯔꯦ꯫ ꯕꯥ, ꯏꯄꯤ ꯄꯨꯔꯛꯑꯒꯦꯀꯣ꯫ Good morning, guys. Welcome back to my channel. ꯃꯌꯥꯝ ꯅꯨꯡꯉꯥꯏꯕꯤꯔꯦꯅ ꯈꯜꯂꯤ꯫ ꯏꯆꯥꯅꯨꯄꯥꯒꯤ ꯄꯔꯤꯈꯥ ꯂꯣꯏꯈ꯭ꯔꯕꯅꯤꯅ ꯇꯥꯔꯤꯛ 7 ꯐꯥꯎ ꯃꯥꯒꯤ ꯀ꯭ꯂꯥꯁ ꯇꯧꯔꯔꯣꯏꯕꯀꯣ, ꯑꯣꯟꯂꯥꯏꯟ ꯀ꯭ꯂꯥꯁꯁꯦ꯫ ꯇꯥꯔꯤꯛ 8ꯗꯒꯤ ꯔꯤꯖ꯭ꯌꯨꯝ ꯇꯧꯅꯦꯅ ꯑꯃꯨꯛ ꯍꯥꯏꯔꯛꯑꯦꯕ꯫ ꯑꯗꯣ ꯃꯌꯥꯝ, ꯑꯩꯒꯤ ꯁꯝꯗꯣ ꯈꯔ ꯁꯦꯝꯁꯦ ꯍꯥꯏꯕꯗꯣ, ꯍꯣꯏ, ꯍꯧꯖꯤꯛꯇꯤ ꯃꯤ ꯀꯧꯔꯒ ꯀꯛꯄ ꯈꯣꯠꯄꯗꯨꯁꯨ ꯑꯩꯅ ꯈꯤꯇꯪ ꯅꯨꯡꯉꯥꯏꯇꯕ ꯍꯥꯏꯇꯥꯔꯦ꯫ ꯑꯗꯨꯅ ꯁꯤꯒꯤ ꯀꯛꯈꯤꯕ ꯄꯣꯠꯁꯦ ꯁꯥꯡꯖꯔꯛꯀꯦꯁꯨ ꯑꯗꯨꯝ ꯁꯥꯡꯉꯀꯥꯟꯗꯗꯤ ꯑꯗꯨꯝ ꯑꯦꯖ it ꯏꯁ ꯅꯣꯔꯃꯦꯜꯒꯤ ꯇꯥꯏꯞꯇ ꯂꯥꯛꯑꯅꯦꯕꯀꯣ꯫ ꯍꯧꯖꯤꯛꯄꯨꯗꯤ ꯇꯨꯄꯣꯠ ꯂꯥꯎꯅ ꯀꯛꯄꯒꯤ ꯇꯥꯏꯞ ꯇꯧꯔꯦꯗꯅ꯫ ꯑꯗꯨ ꯏꯄꯤ ꯏꯆꯥꯅꯨꯄꯥꯒꯤ ꯇꯥꯔꯤꯛ 7 ꯐꯥꯎ ꯀ꯭ꯂꯥꯁ ꯇꯧꯔꯔꯣꯏ꯫ ꯅꯨꯡꯉꯥꯏꯔꯦ? ꯍꯥ? ꯇꯥꯔꯤꯛ 8ꯗꯒꯤ ꯑꯃꯨꯛ ꯔꯤꯖ꯭ꯌꯨꯝ ꯇꯧꯔꯅꯤ꯫ ꯃꯗꯨ ꯃꯔꯛꯇ ꯑꯪꯀ ꯅꯨꯡ ꯈꯔ ꯍꯣꯠꯍꯧꯁꯤꯀꯣ꯫ ꯃꯁꯤꯃꯛꯀꯤ ꯋꯥ ꯅꯠꯇꯕꯀꯣ꯫ ꯅꯪ ꯉꯥꯡꯉꯛꯄꯗ ꯑꯁꯦꯡꯕꯩ ꯑꯩꯔꯥꯅ꯫ ꯍꯧꯖꯤꯛ ꯄꯨꯡ 2:30 ꯇꯥꯗꯣꯔꯦꯕꯀꯣ, ꯅꯨꯡꯊꯤꯟꯒꯤ꯫ ꯑꯗꯣ ꯉꯁꯥꯏꯒꯤ ꯃꯇꯨꯡꯗꯗꯤ ꯑꯩ ꯀꯌꯥ ꯅꯝꯗ꯭ꯔꯦ ꯉꯁꯤꯗꯤ ꯕ꯭ꯂꯣꯛꯀꯣ꯫ ꯍꯥꯏꯗꯤ ꯁꯨꯝ ꯆꯥꯛ ꯆꯥꯗ꯭ꯔꯦ, ꯆꯥꯛ ꯆꯥꯔꯒ ꯑꯗꯨꯝ ꯂꯩꯔꯦꯕꯀꯣ꯫ ꯑꯗꯣ ꯉꯁꯥꯏꯗꯒꯤ ꯃꯩ ꯂꯥꯛꯇ꯭ꯔꯦ, ꯉꯥꯏꯍꯥꯛꯇ ꯇꯨꯝꯒꯦꯅ ꯇꯧꯕꯅꯦ, ꯑꯗꯣ ꯁꯥꯃꯟꯗꯅ ꯍꯧꯒꯠꯂꯛꯑꯦ꯫ ꯁꯤꯗ ꯃꯝꯗꯤ ꯃꯝꯃꯗ꯭ꯔꯥ? ꯑꯩ ꯏꯆꯥꯅꯨꯄꯥ ꯉꯟꯇꯥꯅ ꯏꯔꯨꯖꯊꯣꯛꯈ꯭ꯔꯦ ꯉꯁꯤꯗꯤ꯫ ꯇꯦ꯫ ꯀꯔꯤꯅꯣ? ꯃꯥꯁꯨ ꯁꯥꯃꯟꯗꯅ ꯉꯟꯇꯥꯅ ꯏꯔꯨꯖꯊꯣꯛꯑꯒ ꯃꯥꯁꯨ ꯒꯦꯝ ꯁꯥꯟꯅꯩꯁꯤꯅꯦꯀꯣ ꯐꯣꯟꯗ꯫ ꯅꯣꯡꯁꯨ ꯃꯪꯕ꯭ꯔꯥ ꯈꯪꯗꯦ, ꯑꯩꯁꯦ ꯉꯁꯥꯏ ꯃꯄꯥꯟ ꯊꯣꯛꯇꯦ ꯍꯧꯖꯤꯛ꯫ ꯁꯤꯗ ꯁꯤꯒꯨꯝꯕ ꯀꯥꯟꯗꯗꯤ ꯃꯉꯥꯜꯗꯤ ꯆꯪꯉꯛꯑꯗꯣꯏꯅꯦꯕꯀꯣ꯫ ꯑꯗꯣ ꯃꯩꯁꯨ ꯂꯥꯛꯇꯕꯅꯤꯅ ꯏꯟꯇꯔꯅꯦꯠꯁꯨ ꯋꯥꯏꯐꯥꯏꯁꯨ ꯌꯥꯗ꯭ꯔꯦ꯫ ꯑꯗꯒꯤ ꯑꯩꯒꯤ ꯑꯦꯌꯥꯔꯇꯦꯜꯁꯨ ꯍꯥꯡꯕ ꯉꯝꯗ ꯂꯩꯔꯦꯕ ꯇꯨ, ꯎꯔꯕ? ꯅꯣꯡ ꯆꯨꯕ ꯃꯥꯜꯂꯦ ꯏꯕꯨꯡꯉꯣ꯫ ꯅꯣꯡ ꯆꯨꯔꯦ꯫ ꯑꯗꯨꯅ ꯑꯩꯒꯤ ꯋꯥꯏꯐꯥꯏ, ꯑꯩ, ꯁꯣꯔꯤ, ꯑꯩ ꯑꯦꯌꯥꯔꯇꯦꯜꯒꯤ ꯗꯇꯥꯁꯤꯁꯨ ꯇꯨ ꯌꯨꯇ꯭ꯌꯨꯕꯄꯨ ꯍꯥꯡ ꯉꯝꯗ꯭ꯔꯦꯕ ꯁꯤꯁꯦ꯫ ꯅꯣꯡ ꯆꯨꯔꯛꯑꯦ꯫ ꯍꯜꯂꯛꯑꯕ? ꯍꯥ? ꯍꯜꯂꯛꯑꯕ? ꯃꯥ ꯉꯁꯥꯏ ꯀ꯭ꯋꯥꯀꯩꯊꯦꯜꯗ ꯃꯣꯏ ꯃꯄꯨꯒꯤ ꯑꯔꯣꯏꯕ ꯗꯤꯟ ꯍꯥꯏꯒꯗ꯭ꯔꯥ ꯃꯦꯝ? ꯑꯔꯣꯏꯕ ꯗꯤꯟ ꯇꯥꯕꯀꯣ꯫ ꯎꯁꯣꯞ꯫ ꯃꯊꯪ ꯊꯥꯗꯗꯤ ꯐꯤꯔꯣꯏ ꯇꯥꯔꯕ꯫ ꯑꯗꯨꯒꯤ ꯆꯠꯈꯤꯕꯅꯦꯕ꯫ ꯊꯥꯡꯗꯣ ꯌꯥꯗ꯭ꯔꯦꯗ꯫ ꯌꯥꯝ ꯇꯧꯗꯕꯅꯦ, ꯌꯥꯝꯅ꯫ ꯃꯇꯣꯟ ꯋꯥꯏꯗ ꯈꯥꯏꯒꯅꯣ꯫ ꯃꯌꯥꯏꯋꯥꯏꯗ ꯈꯥꯏꯌꯣ ꯃꯥꯒꯤꯗꯤ꯫ ꯑꯩꯁꯨ ꯃꯇꯦꯛ ꯑꯃꯇ ꯆꯥꯈꯤꯒꯦ꯫ ꯊꯣꯏꯕꯤ, ꯀꯩ ꯏꯟꯖꯥꯡ ꯆꯥꯒꯦ ꯑꯗ? ꯊꯥꯏꯅ ꯃꯀꯨꯗꯣ ꯂꯣꯏ ꯐꯛꯑꯗꯤ ꯌꯥꯕꯅꯦ꯫ ꯀꯩ ꯏꯟꯖꯥꯡ ꯆꯥꯒꯦ? ꯍꯋꯥꯏ꯫ ꯍꯋꯥꯏ? ꯇꯜꯂꯤꯗ, ꯅꯪ ꯉꯥ ꯊꯣꯡꯕꯒ ꯆꯥꯔꯛꯇꯧ ꯃꯥꯜꯂꯦ꯫ ꯄꯤꯔꯛꯑꯣ, ꯑꯩꯒꯤꯗꯤ ꯃꯀꯨ ꯌꯥꯎꯅ ꯄꯤꯕꯤꯔꯛꯑꯣ꯫ ꯀꯅꯥꯒꯤꯅꯣ ꯑꯗꯨꯗꯣ? ꯅꯪꯒꯤꯅꯦ꯫ ꯑꯁꯤꯅ ꯍꯥꯎꯕꯅꯦ, ꯂꯣꯏ ꯁꯦꯠꯄ ꯌꯥꯕꯅꯦ꯫ ꯃꯩꯁꯤꯁꯨ ꯀꯔꯝ ꯀꯥꯟꯗ ꯂꯥꯛꯇꯣꯏꯅꯣ ꯈꯪꯗꯦ, ꯉꯁꯥꯏꯗꯒꯤ ꯂꯥꯛꯇꯕ꯫ ꯑꯣꯏ꯫ ꯃꯣꯏꯁꯤ ꯑꯣꯛꯑꯦ ꯍꯥꯏꯔ? ꯍꯥꯏꯕ ꯊꯣꯏꯕꯤ ꯁꯤꯗꯤ꯫ ꯑꯗꯨꯅ ꯃꯩ ꯃꯨꯠꯂꯤꯀꯥꯟꯗ, ꯃꯩ ꯂꯥꯛꯇ꯭ꯔꯤꯀꯥꯟꯗ ꯋꯥꯛꯑꯥꯎꯠ ꯇꯧꯊꯣꯛꯍꯧꯒꯦ꯫ ꯑꯗꯨ ꯉꯟꯇꯥꯅ ꯏꯔꯨꯖꯊꯣꯛꯀꯦ꯫ ꯅꯣꯡ ꯆꯨꯔꯝꯃꯦꯕꯅꯦ꯫ ꯍꯥꯡꯈ꯭ꯔꯦ ꯇꯣ ꯑꯃꯨꯛ꯫ ꯂꯣꯏꯔꯦ꯫ ꯁꯦꯀꯟꯗ ꯃꯤꯅꯤꯠ 20 ꯊꯧꯔꯦ꯫ ꯑꯩꯒꯤꯗꯤ ꯁꯤꯗꯒꯤꯁꯨ ꯍꯦꯟꯅ ꯊꯧꯉꯝꯗꯦ꯫ ꯑꯗꯣ ꯁꯤꯗ ꯀꯦꯂꯣꯔꯤ ꯎꯠꯄꯒꯤ ꯃꯇꯨꯡ ꯏꯟꯅꯗꯤ 100 ꯀꯦꯂꯣꯔꯤ ꯕꯔꯟ ꯇꯧꯋꯦꯒꯗꯤ ꯍꯥꯏꯌꯦꯕꯀꯣ꯫ ꯁꯤꯒꯤ ꯑꯩꯒꯤ ꯔꯤꯗꯤꯡꯅ ꯁꯤꯗ ꯗꯤꯁꯄ꯭ꯂꯦ ꯑꯃ ꯌꯥꯎꯔꯦꯕꯀꯣ꯫ ꯑꯗꯨꯒ ꯑꯩ ꯑꯇꯣꯞꯄ ꯕꯣꯗꯤ ꯋꯥꯛꯑꯥꯎꯠ ꯍꯥꯏꯇꯥꯔꯦꯅꯦ, ꯃꯗꯨ ꯈꯔ ꯇꯧꯔꯦ꯫ ꯁꯤꯗ ꯈꯔ ꯁꯨꯃꯥꯏꯅ ꯁꯨꯝ ꯈꯔ ꯇꯣꯏ ꯇꯣꯏꯅ ꯇꯧꯔꯒꯗꯤ, ꯅꯨꯡꯇꯤꯒꯤ ꯀꯟꯇꯤꯅ꯭ꯌꯨꯁꯂꯤ ꯇꯧꯔꯒꯗꯤ, ꯔꯨꯇꯤꯟ ꯅꯥꯏꯅ ꯇꯧꯔꯒꯗꯤ ꯐꯩꯗꯅ, ꯑꯗꯨꯒꯤꯅꯤꯀꯣ꯫ ꯑꯗꯣ ꯇꯞ ꯇꯞꯅ ꯁꯨꯝ ꯍꯦꯟꯒꯠꯄ ꯌꯥꯕ꯭ꯔꯥ ꯌꯦꯡꯒꯦ꯫ ꯑꯗꯨꯅ ꯏꯔꯨ ꯂꯨꯊꯣꯛꯎꯈꯤꯒꯦ꯫ ꯃꯩꯁꯨ ꯂꯥꯛꯑꯝꯗ꯭ꯔꯤꯌꯦ ꯇꯧꯔꯤꯁꯦ꯫ ꯑꯗꯨꯅ ꯑꯦ, ꯁꯤꯗ ꯆꯣꯠꯂꯤꯁꯤꯅꯦꯕꯀꯣ꯫ ꯀꯩꯅꯣ ꯇꯧꯕ ꯑꯣꯏꯔꯒꯗꯤ, ꯑꯩꯅ ꯕꯦꯗꯃꯤꯟꯇꯟ ꯅꯨꯡ ꯁꯥꯟꯅꯕ ꯑꯣꯏꯔꯒꯗꯤꯀꯣ, ꯋꯥꯛꯑꯥꯎꯠ ꯇꯧꯗ꯭ꯔꯁꯨ ꯑꯩꯒꯤꯗꯤ ꯌꯥꯏꯑꯕ, ꯕꯣꯗꯤꯁꯦ ꯃꯦꯟꯇꯦꯟ ꯇꯧꯕ ꯉꯝꯃꯦꯕꯀꯣ꯫ ꯑꯗꯨꯝ ꯐꯖꯅ ꯑꯗꯨꯝ ꯌꯨꯝꯗ ꯁꯥꯟꯅꯕ ꯀꯥꯟꯗ ꯁꯤꯗꯒꯤ ꯍꯦꯟꯅ ꯀꯩꯅꯣ ꯇꯧꯋꯦꯕ, ꯇꯥꯏꯌꯦꯕꯀꯣ ꯍꯨꯃꯥꯡꯁꯦ꯫ ꯁꯦ, ꯁꯤ ꯄꯤꯔꯣ꯫ ꯁꯤꯅ ꯄꯨꯄꯨ ꯄꯤꯔꯝꯃꯣ꯫ ꯑꯗꯨꯒꯤ ꯆꯥ ꯌꯥꯝꯗꯕꯗꯨꯅ ꯄꯄꯥꯒꯤ ꯊꯅꯝꯃꯣ꯫ ꯁꯤꯁꯤꯅ ꯑꯩꯈꯣꯏꯒꯤ꯫ ꯁꯦ, ꯁꯤ ꯄꯨꯔꯣ꯫ ꯁꯤ ꯄꯨꯔꯣ꯫ ꯅꯦ, ꯁꯤ꯫ ꯑꯣꯛꯇꯣꯄꯁ ꯀꯥꯏ ꯌꯣꯟꯒꯦ? ꯀꯥꯏ ꯌꯣꯟꯒꯦ? ꯕꯕꯥ ꯍꯥꯏꯒꯅꯤ꯫ ꯈꯨꯠꯇꯣ ꯌꯥꯔꯔꯣꯏ꯫ ꯊꯣꯏꯕꯤ! ꯊꯣꯏꯕꯤ, ꯗꯥꯟꯁ ꯇꯧꯔꯣ꯫ ꯗꯥꯟꯁ ꯇꯧꯔꯣ, ꯗꯥꯟꯁ꯫ ꯑꯣ! ꯊꯣꯏꯕꯤ ꯉꯥꯎꯔꯦ, ꯊꯣꯏꯕꯤ ꯉꯥꯎꯔꯦ, ꯊꯣꯏꯕꯤ ꯉꯥꯎꯔꯦ꯫ ꯊꯣꯏꯕꯤ ꯉꯥꯎꯔꯦ, ꯊꯣꯏꯕꯤ ꯉꯥꯎꯔꯦ, ꯊꯣꯏꯕꯤ ꯉꯥꯎꯔꯦ꯫ ꯃꯥꯗꯤ ꯑꯉꯥꯎꯕꯤꯅꯦ꯫ ꯑꯩꯈꯣꯏ ꯊꯣꯏꯕꯤ ꯉꯥꯎꯔꯦ꯫ ꯗꯥꯟꯁ ꯇꯧꯈꯥꯏꯔꯣ꯫ ꯖꯒꯣꯏꯒ ꯁꯥꯗ꯭ꯔꯦ꯫ ꯒꯨꯗ꯫ ꯉꯁꯥꯏ ꯀꯥꯏ ꯆꯠꯄ? ꯆꯠꯄ ꯌꯦꯡꯁꯦ꯫ ꯃꯥꯏ ꯀꯥꯔꯟꯅꯤ꯫ ꯅꯪ ꯉꯁꯥꯏ ꯀꯥꯏ ꯆꯠꯂꯦ, ꯊꯣꯏꯕꯤ? ꯅꯪꯒꯤ ꯉꯁꯥꯏ ꯀꯥꯏ ꯆꯠꯄ? ꯀꯩꯊꯦꯜꯗ꯫ ꯕꯥꯆꯧꯒꯤ ꯑꯆꯥꯄꯣꯠ ꯄꯣꯛꯇ꯭ꯔꯣ? ꯀꯩꯗꯧꯕꯩ ꯄꯣꯛꯇ꯭ꯔꯤꯕ? ꯋꯥꯏ? ꯑꯗꯨꯗꯤ ꯃꯥ ꯁꯤ ꯄꯤꯖꯍꯜꯂꯣꯏꯅ꯫ ꯀꯔꯤ? ꯕꯨꯠ ꯊꯥꯔꯛꯑꯒꯦ? ꯃꯥꯒꯤ ꯕꯨꯠ ꯊꯥꯔꯛꯑꯒꯦꯅꯦ, ꯏꯕꯨꯡꯉꯣ꯫ ꯐꯣꯟꯁꯦ ꯅꯟꯊꯦꯛꯑꯅꯤ꯫ ꯀꯥꯏ ꯌꯣꯟꯒꯦ? ꯁꯤꯗ ꯌꯥꯎꯗꯕꯅꯦ, ꯕꯕꯥ ꯊꯤꯒꯦ꯫ ꯍꯥꯔ, ꯊꯥ ꯑꯃꯒꯤ ꯃꯆꯤꯟꯖꯥꯛ ꯑꯩꯒꯤ ꯂꯩ ꯃꯌꯥꯝꯒꯤ꯫ ꯀꯝꯄꯣꯁ꯫ ꯚꯔꯃꯤ ꯀꯝꯄꯣꯁꯅꯦ꯫ ꯚꯔꯃꯤ ꯀꯝꯄꯣꯁꯅꯦ꯫ ꯑꯗꯨ ꯀꯩꯅꯣ ꯃꯗꯨꯗ ꯄꯤꯡ ꯄꯤꯡ ꯑꯃ ꯌꯥꯎꯔꯤꯁꯤꯅ? ꯀꯦꯃꯤꯀꯦꯜ ꯃꯌꯥꯝ, NPKꯅꯦ, DAPꯅꯦ, ꯄꯣꯇꯥꯁꯅꯦ, ꯁꯨꯄꯔ ꯐꯣꯁꯐꯦꯠꯀ꯫ ꯆꯥꯏꯕꯅ ꯀꯗꯥꯏꯗ? ꯒꯝꯂꯥꯗ ꯆꯥꯏꯗꯣꯏꯅꯦ꯫ ꯃꯤꯟ ꯍꯥꯏꯗꯤ ꯏꯆ ꯑꯦꯟ ꯑꯦꯕ꯭ꯔꯤ? ꯑꯧ꯫ ꯂꯩꯔꯤ ꯃꯌꯥꯝꯁꯦ ꯊꯥ ꯑꯃꯒꯤ ꯑꯃꯨꯛ ꯃꯨꯛ ꯃꯆꯤꯟꯖꯥꯛ ꯄꯤꯖꯩꯅꯦ꯫ ꯒꯝꯂꯥ ꯈꯨꯗꯤꯡꯒꯤ ꯀꯦꯃꯤꯀꯦꯜꯈꯩꯁꯦ ꯂꯣꯏꯅꯃꯛ ꯁꯨꯅꯕ ꯍꯥꯞꯇꯅ ꯂꯩꯕꯗꯣ ꯒꯝꯂꯥꯗꯣ 200-300 ꯂꯥꯛꯄꯅꯤꯅ ꯉꯝꯗꯦꯕ꯫ ꯑꯗꯨꯅ ꯔꯦꯁꯤꯌꯣꯗꯤ? ꯄꯨꯂꯞ ꯇꯣꯠꯁꯜꯂꯒ꯫ ꯅꯠꯇꯦꯗ, ꯅꯪꯒꯤ ꯔꯦꯁꯤꯌꯣ ꯑꯃꯗꯤ ꯂꯩꯇꯕ꯭ꯔꯥꯕ? ꯂꯩ, ꯚꯔꯃꯤ ꯀꯝꯄꯣꯁꯅ 10%, ꯑꯇꯩꯅ 2-2%ꯒꯤ ꯇꯥꯏꯞ꯫ 2-2%? ꯑꯧ꯫ ꯑꯦ, ꯌꯥꯝꯃꯤ ꯑꯗꯨꯗꯤ, 100ꯗ 10% ꯈꯛꯇꯪ ꯇꯥꯗꯦ꯫ 100ꯗꯒꯤ ꯋꯥ ꯅꯠꯇꯦꯗ, ꯁꯔꯨꯛ 10 ꯑꯣꯏꯕꯗꯨꯗ ꯑꯃꯅ ꯁꯔꯨꯛ ꯑꯅꯤ ꯑꯅꯤ ꯑꯣꯏꯍꯜꯂꯛꯇꯣꯏꯕ꯫ ꯑꯣ, ꯑꯗꯨ ꯁꯤ ꯃꯌꯥꯝꯁꯦ ꯂꯩ ꯃꯌꯥꯝꯗ ꯑꯗꯨꯃꯨꯛ ꯆꯥꯏꯗꯣꯏꯅꯦꯕꯀꯣ꯫ ꯂꯩ, ꯏꯆ ꯑꯦꯟ ꯑꯦꯕ꯭ꯔꯤ ꯂꯩꯔꯤꯕ, ꯃꯥꯒꯤꯁꯤꯗ ꯂꯩꯔꯤꯕ ꯂꯩ ꯃꯌꯥꯝꯁꯦ, ꯅꯠꯇ꯭ꯔꯣ ꯆꯦꯆꯦ? ꯂꯩ ꯍꯥꯏꯕ ꯖꯥꯠꯀꯤꯁꯤꯗ ꯄꯤꯛꯀꯦꯔꯥ ꯆꯥꯎꯒꯦꯔꯥ, ꯋꯥꯡꯒꯦꯔꯥ ꯅꯦꯝꯒꯦꯔꯥ, ꯂꯩꯔꯤꯕ ꯖꯥꯠꯁꯦ ꯂꯣꯏꯅꯃꯛ ꯆꯥꯏꯗꯣꯏꯅꯦꯕ ꯃꯥꯒꯤꯁꯦ ꯃꯈꯣꯡ ꯃꯈꯣꯡꯗ꯫ ꯁꯤꯅ ꯊꯔꯣꯒꯤ ꯃꯐꯝꯁꯤꯗ꯫ ꯁꯤꯅ ꯊꯔꯣꯒꯤ꯫ ꯊꯔꯣꯒꯤꯗꯣ ꯄꯨꯜꯂꯣ ꯂꯥꯛꯑꯣ꯫ ꯑꯇꯩꯁꯤꯕꯨꯗꯤ ꯃꯈꯣꯡ ꯑꯗꯨꯝ ꯆꯥꯏꯁꯤꯜꯂꯒ ꯊꯝꯕꯅꯦꯕ, ꯅꯠꯇ꯭ꯔꯥ? ꯊꯔꯣꯏꯁꯤ ꯅꯍꯥꯟꯃꯨꯛꯁꯨ ꯎꯠꯈ꯭ꯔꯕꯅꯦ, ꯑꯗꯣ ꯑꯝꯇꯒ ꯌꯦꯡꯕꯤꯍꯧꯔꯣ꯫ ꯈꯕꯔꯗ ꯌꯣꯝꯃꯦꯗꯅ, ꯑꯗꯨꯒ ꯈꯕꯔꯗ ꯅꯠꯇ꯭ꯔꯁꯨ ꯑꯩꯈꯣꯏ ꯇꯤꯁꯨꯗ ꯌꯣꯝꯃꯁꯨ ꯌꯥꯏ, ꯌꯥꯕ ꯅꯠꯇ꯭ꯔꯣ? ꯐꯤꯗ ꯌꯣꯝꯃꯁꯨ ꯌꯥꯏ, ꯑꯗꯨ ꯐꯤꯗꯨꯗꯤ ꯅꯠꯇꯦ, ꯇꯤꯁꯨ ꯄꯦꯄꯔ ꯍꯥꯏꯕ꯫ ꯑꯧ, ꯌꯥꯏ꯫ ꯆꯦꯒꯨꯝꯕ ꯑꯃ꯫ ꯍꯥꯏꯗꯤ ꯊꯤꯒꯗꯕ ꯍꯥꯏꯕ꯫ ꯊꯤꯒꯗꯕ꯫ ꯑꯗꯣ ꯃꯥꯒꯤ ꯂꯩꯕꯥꯛ ꯃꯅꯨꯡꯗꯨꯗ ꯅꯝꯁꯤꯟꯈꯤꯕꯒꯤ ꯋꯥꯅꯤ꯫ ꯃꯈꯣꯡ ꯂꯩꯕꯥꯛ ꯃꯈꯥꯗ ꯅꯝꯁꯤꯟꯈꯤꯕꯒꯤ ꯋꯥꯅꯤ꯫ ꯂꯣꯏꯔꯦꯅꯦ ꯑꯗꯨꯗꯤ꯫ ꯊꯥ ꯑꯃꯃꯝꯒꯤ ꯑꯃꯨꯛꯃꯨꯛ ꯆꯥꯏꯕ ꯍꯥꯏꯇꯥꯔꯦꯀꯣ꯫ ꯑꯩꯒꯤ ꯁꯤꯒꯤ ꯕ꯭ꯂꯣꯛꯁꯤꯗꯀꯣ, ꯑꯩꯒꯤ ꯅꯦꯛꯁ, ꯍꯥꯏꯗꯤ ꯐ꯭ꯌꯨꯆꯔ ꯄ꯭ꯂꯥꯟ ꯍꯥꯏꯇꯥꯔꯦꯅꯦ, ꯑꯩꯅ ꯈꯔ ꯇꯧꯅꯤꯡꯕ ꯈꯔ ꯂꯩꯔꯤꯕꯀꯣ꯫ ꯑꯩꯒꯤ ꯕ꯭ꯂꯣꯛꯁꯤꯗ ꯑꯩꯅ ꯍꯥꯞꯅꯤꯡꯕ ꯑꯇꯣꯞꯄ ꯀꯟꯇꯦꯟ ꯍꯥꯏꯒꯗ꯭ꯔꯥ, ꯃꯗꯨ ꯑꯩ ꯃꯥꯡꯖꯧꯅꯅ ꯑꯃꯠꯇ ꯍꯥꯏꯔꯔꯣꯏꯕꯀꯣ꯫ ꯃꯗꯨ ꯍꯦꯛ ꯍꯥꯏꯈꯤꯕ ꯀꯥꯟꯗ ꯈꯔ ꯑꯗꯨꯝ, ꯍꯥꯏꯗꯤ ꯑꯩꯅ ꯇꯧꯗ꯭ꯔꯤꯀꯥꯟꯗ ꯃꯤꯅ ꯈꯔ ꯇꯧꯁꯤꯜꯂꯛꯄ ꯌꯥꯎꯋꯦꯕꯀꯣ꯫ ꯃꯣꯏꯅ ꯇꯧꯋꯦꯅ ꯑꯩꯅ ꯁꯥꯎꯅꯤꯡꯕ ꯅꯠꯇꯕ꯫ ꯑꯗꯨꯅ ꯑꯩ ꯐꯖꯅ ꯋꯦꯜ ꯄ꯭ꯂꯥꯟꯁꯨ ꯇꯧꯗ꯭ꯔꯤ, ꯈꯔ ꯀꯣꯛꯇꯗꯤ ꯑꯥꯏꯗꯤꯌꯥ ꯂꯩꯔꯦ꯫ ꯑꯗꯣ ꯂꯣꯛꯗꯥꯎꯟꯁꯦ ꯑꯃꯨꯛꯇꯪꯗꯤ ꯐꯈꯤꯁꯅꯨꯅ, ꯈꯔ ꯀꯣꯝꯊꯔꯛꯈꯤꯁꯅꯨ, ꯈꯔ ꯄꯦꯟꯗꯦꯃꯤꯛꯁꯦ ꯈꯔ ꯍꯟꯊꯔꯛꯈꯤꯁꯅꯨ, ꯑꯗꯨꯒ ꯑꯩ ꯈꯔ ꯄ꯭ꯂꯥꯟ ꯇꯧꯒꯦꯅ ꯈꯔ ꯂꯩꯔꯤꯕ ꯑꯩꯒꯤ ꯀꯣꯛꯁꯤꯗ ꯀꯣ꯫ ꯑꯗꯨꯅ ꯑꯩ ꯕ꯭ꯂꯣꯛꯁꯤꯗ ꯃꯥꯡꯖꯧꯅꯅ ꯍꯥꯏꯕꯒꯤ ꯊꯕꯛꯇꯤ ꯑꯩ ꯑꯃꯇ ꯇꯧꯖꯔꯔꯣꯏ, ꯇꯧꯔꯛꯑꯔꯣꯏꯕ꯫ ꯁꯤ ꯑꯩꯒꯤ ꯍꯥꯏꯗ꯭ꯔꯦꯟꯖꯤꯌꯥꯗꯨꯅꯤꯀꯣ꯫ ꯁꯤ ꯁꯥꯠꯄ ꯂꯣꯏꯔꯦ꯫ ꯁꯥꯠꯄ ꯂꯣꯏꯔꯒ ꯀꯃꯥꯏꯅ ꯇꯧꯒꯗꯒꯦꯗꯣ ꯀꯛꯊꯠꯂꯅꯤꯀꯣ꯫ ꯑꯗꯒꯤꯗꯤ ꯃꯈꯣꯡꯁꯦ ꯌꯥꯝ ꯍꯥꯟꯅꯗꯤ ꯀꯪꯍꯟꯕꯤꯒꯗꯧꯅꯤꯀꯣ, ꯂꯩꯕꯥꯛꯁꯦ ꯍꯥꯟꯅ ꯀꯪꯍꯜꯂꯦꯗꯅ꯫ ꯅꯧꯅ ꯁꯥꯠꯂꯛꯅꯕꯒꯤ ꯋꯥꯔꯤꯅꯤꯀꯣ, ꯑꯃꯨꯛ ꯍꯟꯅ ꯁꯥꯠꯍꯟꯕꯒꯤ ꯋꯥꯔꯤꯅꯤ꯫ ꯑꯗꯨꯒ ꯃꯈꯣꯡꯁꯦ ꯇꯧꯈꯥꯏꯕꯤꯔꯅꯤ꯫ ꯀꯩ ꯇꯧꯕꯗꯤ ꯎꯠꯂꯣꯗꯅ꯫ ꯇꯧꯕ ꯍꯥꯏꯗꯤ ꯍꯧꯖꯤꯛ ꯁꯨꯃꯥꯏꯅ ꯇꯧꯈꯥꯏꯁꯦ꯫ ꯇꯧꯕ ꯍꯥꯏꯅ ꯌꯣꯝꯄꯥꯛꯅ ꯇꯧꯈꯥꯏꯒꯗꯧꯗꯤ ꯅꯠꯇꯦꯗꯅ꯫ ꯈꯔ ꯍꯣꯠꯄꯩ ꯋꯥꯅꯦꯕ꯫ ꯑꯧ, ꯀꯩꯅꯣ, ꯈꯔ ꯍꯥꯡꯍꯟꯕꯩ ꯋꯥꯅꯤꯀꯣ꯫ ꯑꯗꯨꯒ ꯃꯌꯥꯝ, ꯀꯩꯅꯣ, ꯐꯔꯇꯤꯂꯥꯏꯖꯔꯁꯦ ꯂꯩꯇ ꯇꯥꯔꯁꯨꯅꯦ, ꯀꯝꯄꯣꯁ ꯑꯣꯏꯔꯁꯨ ꯌꯥꯏ, ꯅꯠꯇ꯭ꯔꯒꯅ ꯌꯨꯝꯒꯤꯗꯒꯤ ꯁꯦꯝꯕ ꯑꯃ ꯑꯣꯏꯔꯁꯨ ꯌꯥꯏ, ꯅꯠꯇ꯭ꯔꯒꯅ ꯎꯠꯀ ꯁꯟꯊꯤꯒ ꯇꯧꯔꯒ ꯁꯦꯝꯃꯁꯨ ꯌꯥꯏ꯫ ꯈꯔ ꯍꯥꯞꯆꯤꯟꯕꯤꯔꯣ ꯁꯨꯃꯥꯏꯅ꯫ ꯌꯥꯝꯅ ꯍꯥꯞꯄꯨꯕꯩ ꯋꯥꯅ ꯅꯠꯇꯦ꯫ ꯑꯗꯨꯒ ꯏꯁꯤꯡ ꯆꯥꯏꯁꯤꯟꯕꯤꯕ꯫ ꯏꯁꯤꯡ ꯆꯥꯏꯁꯤꯜꯂꯅꯤꯀꯣ꯫ ꯑꯩꯒꯤꯁꯦ ꯅꯨꯡꯁꯥ ꯗꯥꯏꯔꯦꯛ ꯐꯨꯕꯗꯤ ꯈꯔ ꯁꯥꯏꯗꯠꯄ ꯍꯧꯔꯛꯑꯦ꯫ ꯑꯗꯨꯒ ꯃꯣꯏꯅ ꯇꯧꯔꯛꯀꯗꯣꯏꯁꯦ ꯇꯨ, ꯁꯤꯗꯩꯁꯤꯗ ꯁꯨꯃꯥꯏꯅ ꯃꯈꯥꯗ ꯆꯣꯡꯉꯛꯏꯁꯦ, ꯁꯤꯁꯤ ꯆꯣꯡꯉꯛꯏꯁꯦ, ꯁꯤ ꯆꯣꯡꯉꯛꯏꯁꯦ꯫ ꯑꯗꯩꯗꯤ ꯇꯨ, ꯁꯤꯁꯤꯃ ꯍꯥꯟꯅ ꯁꯥꯠꯈꯤꯕꯩ ꯑꯩꯅ ꯀꯛꯊꯠꯈ꯭ꯔꯕꯅꯦꯕ ꯑꯍꯥꯟꯕꯗ꯫ ꯑꯗꯨ ꯃꯇꯨꯡꯗ ꯁꯤ ꯆꯣꯡꯉꯛꯏꯅꯦꯕꯀꯣ꯫ ꯑꯗꯨ ꯁꯤ ꯑꯅꯧꯕꯁꯤ ꯆꯣꯡꯉꯛꯏꯅꯦꯕ꯫ ꯁꯤꯗꯩꯁꯤꯗ ꯑꯃꯨꯛ ꯕꯠ ꯑꯃꯨꯛ ꯄꯨꯔꯛꯈꯤꯅꯦ꯫ ꯕꯠ ꯄꯨꯔꯛꯄ ꯍꯥꯏꯁꯦ ꯃꯇꯝ ꯍꯦꯟꯈꯤ ꯇꯥꯔꯗꯤ ꯀꯩꯅꯣ ꯇꯧ, ꯃꯥꯏꯗꯤ ꯁꯤꯖꯟꯁꯦ ꯍꯧꯖꯤꯛ ꯑꯣꯛꯇꯣꯕꯔ ꯑꯗꯨꯋꯥꯏꯐꯥꯎꯗꯤ ꯑꯗꯨꯝ ꯁꯥꯠꯄꯅꯦꯕꯀꯣ꯫ ꯑꯗꯨꯒ ꯁꯤꯗ ꯅꯪꯅ ꯀꯛꯊꯠꯂꯤꯁꯤꯅ ꯀꯩꯒꯤ? ꯁꯤ ꯁꯥꯠꯄ ꯂꯣꯏꯔꯦ꯫ ꯑꯣ꯫ ꯁꯥꯠꯄ ꯂꯣꯏꯔꯕꯅꯦ꯫ ꯁꯥꯠꯄ ꯂꯣꯏꯕ ꯈꯨꯗꯤꯡꯒꯤ ꯁꯨꯝ ꯀꯛꯇꯣꯔꯕ? ꯁꯥꯠꯄ ꯂꯣꯏꯔꯒ ꯁꯨꯝ ꯊꯝꯕꯁꯦ, ꯑꯩꯈꯣꯏꯅ ꯂꯩꯁꯦ ꯄꯠꯄ ꯉꯥꯏꯕꯁꯦ, ꯏꯅꯔꯖꯤ ꯑꯔꯦꯝꯕꯗ ꯆꯠꯂꯦꯕ꯫ ꯑꯗꯨꯅ ꯑꯅꯧꯕ ꯕꯗꯤꯡ ꯇꯧꯕꯗ ꯌꯥꯝ ꯀꯨꯏꯅ ꯆꯪꯕꯅꯦꯕ꯫ ꯂꯩꯁꯦ ꯁꯥꯠꯄꯕꯨ ꯂꯣꯏ ꯇꯥꯔꯗꯤ ꯑꯗꯨꯝ ꯀꯛꯊꯠꯄꯤꯔꯣꯕ꯫ ꯑꯗꯨꯒ ꯁꯤ ꯑꯅꯧꯕ ꯆꯣꯡꯉꯛꯀꯅꯤꯀꯣ꯫ ꯑꯗꯣ ꯑꯩꯒꯤꯁꯦ ꯁꯨꯃꯥꯏꯅ ꯒ꯭ꯔꯤꯟꯗ ꯌꯦꯜꯂꯣ ꯌꯦꯜꯂꯣ ꯆꯪꯉꯛꯏꯁꯦ, ꯅ꯭ꯌꯨꯇ꯭ꯔꯤꯌꯦꯟ, ꯃꯥꯏꯀ꯭ꯔꯣ ꯅ꯭ꯌꯨꯇ꯭ꯔꯤꯌꯦꯟ ꯈꯔ ꯋꯥꯠꯂꯛꯄꯩꯅꯦꯕ ꯁꯤꯁꯦ꯫ ꯑꯩ ꯁꯤꯋꯤꯠ ꯑꯦꯛꯁꯇ꯭ꯔꯦꯛꯇꯨꯝꯗꯪ ꯆꯥꯏꯔꯒ ꯑꯝꯇꯪꯒ ꯌꯦꯡꯈꯤꯒꯦ꯫ ꯂꯩꯁꯦ ꯃꯆꯤꯟꯖꯥꯛ ꯍꯦꯛ ꯋꯥꯠꯄꯗ ꯍꯦꯛꯇ ꯁꯥꯠꯂꯨ ꯌꯥꯗꯕ꯫ ꯑꯗꯩꯗꯤ ꯁꯤꯁꯤꯃ ꯇꯨ ꯍꯥꯟꯅ ꯁꯥꯠꯂꯝꯕꯗꯩ ꯑꯩꯅ ꯀꯛꯊꯠꯈ꯭ꯔꯦꯗꯅ, ꯑꯗꯨꯒ ꯁꯤ ꯑꯅꯧꯕ ꯆꯣꯡꯉꯛꯏꯅꯦꯕ꯫ ꯇꯨ ꯁꯤ ꯑꯅꯧꯕ ꯆꯣꯡꯉꯛꯏꯅꯦꯕ꯫ ꯁꯤꯁꯨ ꯃꯆꯤꯟꯖꯥꯛ, ꯉꯁꯤꯗꯤ ꯃꯆꯤꯟꯖꯥꯛ ꯄꯤꯖꯕ ꯃꯇꯝꯅꯤ ꯇꯥꯏꯌꯦ, ꯑꯗꯨꯅ ꯃꯆꯤꯟꯖꯥꯛ ꯄꯤꯖꯒꯦ꯫ ꯌꯥꯔꯦꯅꯦ꯫ ꯑꯩ ꯗ꯭ꯔꯦꯟꯁꯤ ꯌꯥꯔꯦ꯫ ꯁꯨꯃꯥꯏꯅ ꯅꯣꯡꯃꯒꯤ ꯑꯗꯨꯝ ꯈꯖꯤꯛ ꯈꯖꯤꯛ ꯑꯗꯨꯝ ꯍꯥꯞꯄ ꯂꯣꯏꯔꯦ ꯅꯠꯇ꯭ꯔꯥ? ꯂꯣꯏꯅꯃꯛ ꯑꯃꯨꯛꯇꯗ ꯄꯨꯂꯞ ꯍꯥꯞꯇ꯭ꯔꯁꯨꯕꯀꯣ꯫ 1814ꯗꯣ ꯅꯝꯃꯒꯗꯤ ꯊꯥꯍꯜꯂꯦ꯫ ꯍꯥꯏꯗꯤ ꯃꯥꯒꯤ ꯂꯣꯛꯇꯣ ꯍꯥꯡꯉꯒ ꯑꯩꯈꯣꯏꯗꯒꯤ꯫ ꯂꯣꯛꯇꯣ ꯍꯥꯡꯉꯒ ꯍꯥꯏꯌꯦꯕ꯫ 1814ꯁꯤ ꯅꯝꯃꯒ ꯅꯝꯃꯦꯕ꯫ ꯑꯗꯣ ꯑꯩꯈꯣꯏ ꯃꯥ ꯍꯥꯏꯁꯦ, ꯑꯩꯈꯣꯏ ꯕꯥꯒꯤ ꯐꯣꯟꯗꯣ ꯃꯥꯒꯤ ꯄꯤꯟꯒꯤ ꯂꯣꯛ ꯊꯝꯕꯗꯣ ꯃꯗꯨ ꯍꯥꯡꯗꯣꯛꯑꯒ ꯅꯨꯄꯤ ꯃꯆꯥꯁꯤꯅ ꯍꯥꯡꯗꯣꯛꯑꯒ ꯌꯨꯇ꯭ꯌꯨꯕ ꯊꯥꯕ ꯍꯩꯌꯦ꯫ ꯑꯩ ꯅꯪ ꯄꯨꯄꯨꯒꯤ ꯐꯣꯟ ꯂꯣꯛ ꯍꯥꯡꯕ ꯍꯩ ꯍꯥꯏꯁꯦ ꯆꯨꯝꯕ꯭ꯔꯥ? ꯍꯥ? ꯁꯤꯗ ꯌꯦꯡꯉꯣ꯫ ꯅꯪ ꯄꯨꯄꯨꯒꯤ ꯐꯣꯟꯗꯣ ꯂꯣꯛ ꯍꯥꯡꯕ ꯍꯩꯕ꯭ꯔꯕ? ꯁꯣꯝꯗ ꯍꯥꯏꯌꯣꯕ꯫ ꯊꯑꯣꯏꯅ ꯇꯧꯔꯁꯨ ꯌꯥꯔꯣꯏꯕ꯫ ꯍꯩꯕ꯭ꯔꯥ? ꯄꯨꯄꯨꯒꯤ ꯐꯣꯟꯗꯣ ꯂꯣꯛ ꯍꯥꯡꯗꯣꯛꯄ ꯍꯩꯕ꯭ꯔꯥ? ꯍꯩꯅꯦ ꯃꯥꯏꯁꯦ꯫ ꯄꯤꯛꯇ꯭ꯔꯨꯁꯦ ꯌꯦꯡꯉꯣ꯫ ꯑꯗꯨꯒ ꯑꯩꯁꯦ ꯉꯁꯥꯏ ꯂꯦꯞꯇꯣꯞꯇ ꯊꯕꯛ ꯇꯧꯔꯤꯀꯥꯟꯗꯀꯣ, ꯁꯦ, ꯑꯩꯒꯤ ꯏꯁꯩꯗꯣ ꯑꯃꯨꯛ ꯅꯤꯡꯁꯤꯡꯉꯛꯇꯅ ꯑꯃꯨꯛ ꯌꯨꯇ꯭ꯌꯨꯕꯇ ꯇꯥꯔꯝꯃꯤꯅꯦꯕ꯫ ꯑꯗꯨꯒ ꯍꯌꯦꯡꯗꯤ ꯑꯌꯨꯛ ꯉꯟꯇꯥ ꯄꯨꯡ 6:30 ꯅꯪꯅꯅꯕ ꯍꯧꯒꯠꯇꯕ ꯌꯥꯗ꯭ꯔꯦ, ꯑꯦꯂꯥꯔꯝ ꯁꯦꯠ ꯇꯧꯗꯕ ꯌꯥꯗ꯭ꯔꯦ꯫ ꯀꯩꯒꯤꯅꯣꯗ ꯍꯌꯦꯡꯗꯤ ꯀꯣꯄꯥ ꯑꯃꯦꯔꯤꯀꯥꯒꯤ ꯑꯥꯔꯖꯦꯟꯇꯤꯅꯥꯒꯤ ꯀ꯭ꯋꯥꯔꯇꯔ ꯐꯥꯏꯅꯦꯜ ꯃꯦꯠꯆ ꯂꯩꯗꯅ, ꯀꯩꯅꯣꯗꯤ ꯆꯪꯈ꯭ꯔꯦ, ꯕ꯭ꯔꯥꯖꯤꯜꯗꯤ ꯆꯪꯈ꯭ꯔꯦꯅ꯫ ꯑꯗꯨꯅ ꯌꯦꯡꯗꯕ ꯌꯥꯗꯦ꯫ ꯑꯗꯨꯅ ꯑꯦꯂꯥꯔꯝ ꯁꯦꯠ ꯇꯧꯒꯦ, ꯉꯟꯇꯥꯅꯁꯨ ꯇꯨꯝꯅꯕ ꯍꯣꯠꯅꯒꯦꯕꯀꯣ꯫ ꯑꯗꯨꯕꯨ ꯉꯟꯅ ꯇꯨꯝꯒꯦ ꯍꯥꯏꯒꯦ, ꯉꯟꯅ ꯇꯨꯝꯒꯦꯅ ꯈꯜꯂꯤ, ꯍꯥꯏꯗꯤ ꯉꯟꯅ ꯍꯧꯒꯠꯇꯨ ꯂꯩꯔꯕꯅꯤꯅ ꯍꯦꯛꯇ ꯇꯨꯝꯕꯗꯤ ꯌꯥꯔꯣꯏꯗꯣꯏꯅꯤꯀꯣ꯫ ꯑꯗꯨꯅ ꯑꯩ ꯉꯁꯤꯒꯤ ꯕ꯭ꯂꯣꯒꯁꯤ ꯃꯇꯥꯡꯁꯤꯗ ꯂꯣꯏꯁꯤꯟꯖꯔꯒꯦ꯫ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚꯤꯌꯨꯋꯔꯁ ꯑꯣꯏꯕꯤꯔꯒ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅꯕ ꯆꯠꯂꯕꯤꯌꯣ꯫ So please be safe and be healthy. Bye bye, good night. Choo.